दादा अमतंगाई बिखोबा करी नसल गिदी पिनिंगाई खुदोल करीशु लेजदे दादा खोय हयेंग चलनी हाइबदुदा फीसी मतंग दादा दा खुदोल तमजगे हाइदोना लाकपने दादा फीसे अइमकने खलगा थंबियुको दादा इचल की खुदोल से नफोंग चेक्सिना थमगनी खुलसिगी मियामगी नुसीबसिदी अंगकपने मसीगी मिनुसीसिदी अइगी थमोइदा हापगा थम्मदबने ꯈꯣꯏꯒꯤ ꯂꯥꯏꯕꯛ ꯊꯤꯔꯤꯁꯦ ꯃꯤꯇꯣꯞ ꯈꯟꯗꯣꯛꯂꯒ ꯃꯔꯝꯗ ꯍꯜꯍꯟꯈꯤꯕ ꯅꯠꯇꯅ ꯏꯔꯝꯗꯝ ꯀꯟꯅꯕꯒꯤ ꯂꯝꯕꯤ ꯑꯃꯠꯇ ꯂꯩꯇꯦ ꯁꯦ ꯑꯩꯒꯤ ꯐꯣꯔꯦꯁ ꯗꯤꯄꯥꯔꯠꯃꯦꯟꯁꯤꯗꯤ ꯄꯨꯡꯂꯣꯏ ꯂꯣꯏꯔꯕꯅꯤꯅꯦ ꯁꯥꯔ ꯃꯣꯏꯅ ꯄꯣꯄꯤ ꯊꯥꯅꯕ ꯍꯣꯠꯅꯕꯗ ꯎꯃꯪ ꯋꯥꯃꯪ ꯄꯨꯝꯅꯃꯛ ꯂꯣꯏꯅ ꯀꯣꯛꯊꯣꯛꯑꯕꯅꯤꯅꯦ ꯁꯥꯔ ꯁꯥ ꯎꯆꯦꯛꯁꯤꯡ ꯂꯩꯐꯝ ꯂꯩꯇ꯭ꯔꯦ ꯁꯥꯔ ꯃꯁꯤ ꯂꯣ ꯑꯃ ꯁꯦꯝꯍꯧꯗ꯭ꯔꯒꯗꯤ ꯑꯩꯈꯣꯏꯒꯤ ꯏꯔꯝꯗꯝꯁꯤ ꯀꯟꯕ ꯍꯥꯏꯕꯁꯤ ꯑꯣꯏꯊꯣꯛꯂꯔꯣꯏ ꯁꯥꯔ ꯑꯩꯅ ꯈ꯭ꯋꯥꯏꯗꯒꯤ ꯅꯨꯡꯉꯥꯏꯇ꯭ꯔꯤꯕꯁꯦ ꯑꯩꯈꯣꯏ ꯃꯁꯦꯟꯐꯥꯎ ꯂꯤꯡꯖꯦꯜ ꯃꯥꯟꯅꯗ꯭ꯔꯕ ꯁꯤꯅꯤꯅꯦ ꯃꯅꯨꯡꯗ ꯌꯥꯎꯈꯤꯕ ꯃꯃꯥ ꯑꯃꯗꯤ ꯃꯆꯥ ꯑꯅꯤꯒꯤ ꯑꯁꯤꯕ ꯍꯛꯆꯥꯡ ꯇꯨꯔꯦꯜꯗ ꯇꯥꯎꯊꯔꯛꯈ꯭ꯔꯦ ꯊꯋꯥꯏ ꯌꯥꯎꯗ꯭ꯔꯕ ꯍꯛꯆꯥꯡꯁꯤꯡ ꯑꯗꯨ ꯄꯨꯂꯤꯁꯅ ꯂꯧꯈꯠꯂꯒ ꯃꯣꯛꯇ ꯊꯝꯈ꯭ꯔꯦ ꯊꯧꯗꯣꯛ ꯑꯁꯤꯗ ꯆꯦꯟꯅꯕ ꯃꯤꯑꯣꯏꯁꯤꯡ ꯈꯨꯗꯛꯇ ꯐꯥꯗꯨꯅ ꯑꯍꯛꯄ ꯆꯩꯔꯥꯛ ꯄꯤꯒꯗꯕꯅꯤ ꯍꯥꯏꯅ ꯊꯧꯗꯣꯛ ꯑꯁꯤꯒꯤ ꯃꯇꯥꯡꯗ ꯁꯦꯝꯈꯤꯕ ꯖꯦ ꯑꯁꯤꯅ ꯂꯩꯉꯥꯛꯇ ꯃꯇꯝ ꯊꯥꯈ꯭ꯔꯦ ꯌꯦꯡꯉꯣꯏ ꯉꯁꯤ ꯑꯍꯤꯡꯁꯤꯡ ꯕꯇꯟꯗꯤ ꯂꯣꯏꯈꯤꯁꯅꯨ ꯍꯌꯦꯡ ꯅꯣꯡꯉꯥꯜꯂꯒꯅꯦ ꯏꯃꯥꯒ ꯄꯨꯟꯅ ꯃꯐꯝꯗꯨꯗ ꯆꯠꯁꯤ ꯃꯐꯝꯗꯨ ꯌꯧꯔꯒꯅꯦ ꯑꯩꯈꯣꯏꯅ ꯀꯔꯤ ꯀꯔꯤ ꯇꯧꯕ ꯌꯥꯕꯒꯦ ꯍꯥꯏꯕꯗꯣ ꯁꯣꯏꯗꯅ ꯈꯪꯒꯅꯤ ꯉꯁꯤꯗꯤ ꯃꯇꯥꯡ ꯌꯥꯝꯅ ꯆꯥꯗ꯭ꯔꯦ ꯆꯠꯈ꯭ꯔꯅꯨ ꯏꯃꯥ ꯂꯥꯟꯗꯕꯨ ꯃꯇꯥꯡ ꯃꯇꯝ ꯍꯥꯏꯕ ꯑꯃ ꯂꯩꯕ꯭ꯔꯣ ꯑꯍꯤꯡꯗ ꯍꯧꯔꯛꯈꯤꯕ ꯅꯤꯡꯊꯧ ꯐꯝꯕꯥꯜ ꯃꯨꯟꯅꯕꯒꯤ ꯂꯥꯟꯖꯪꯗ ꯂꯩꯃꯔꯦꯝꯕꯤ ꯀꯨꯃꯨꯗꯤꯅꯤꯅ ꯈꯨꯠꯇ ꯈꯨꯠꯂꯥꯏ ꯄꯥꯏꯔꯒ ꯅꯤꯡꯊꯧ ꯐꯝꯕꯥꯜ ꯀꯟꯈꯤꯕꯒꯤ ꯋꯥꯔꯤꯗꯣ ꯏꯃꯥ ꯀꯥꯎꯔꯕꯣ ꯏꯕꯨꯡꯉꯣ ꯃꯆꯥ ꯅꯤꯡꯊꯦꯝ ꯄꯤꯁꯛꯄꯨ ꯅꯤꯡꯊꯧ ꯐꯝꯕꯥꯜ ꯀꯥꯍꯟꯈꯤꯕꯤ ꯀꯨꯃꯨꯗꯤꯅꯤ ꯃꯍꯥꯔꯥꯅꯤꯒꯨꯝꯕꯤ ꯃꯃꯥꯗꯣ ꯑꯩꯗꯤ ꯑꯣꯏꯔꯝꯃꯣꯏꯅ ꯈꯟꯕ꯭ꯔꯣ 이마